ꯃꯌꯥꯝ, ꯁꯤꯅꯤ ꯖꯥꯒꯤꯔꯣꯗꯀꯤ ꯃꯦꯟ ꯇꯥꯎꯟꯒꯤ ꯚ꯭ꯌꯨꯅꯤ ꯁꯤꯁꯦ꯫ ꯃꯌꯥꯝ, ꯒꯨꯍꯥꯇꯤꯁꯦꯀꯣ, ꯁꯤꯃꯨꯛ ꯋꯥꯠꯂꯤ ꯍꯧꯖꯤꯛꯁꯦ, 56 ꯀꯤꯂꯣꯃꯤꯇꯔ ꯃꯌꯥꯝ꯫ ꯃꯌꯥꯝ, ꯑꯗꯨꯒ ꯐꯥꯏꯅꯦꯂꯤ ꯁꯨꯝ ꯌꯧꯔꯦ, ꯒꯨꯍꯥꯇꯤ ꯆꯪꯉꯦ ꯍꯧꯖꯤꯛꯁꯦ ꯃꯌꯥꯝ꯫ ꯑꯗꯨꯒ ꯁꯣꯝꯗ ꯏ ꯂꯩꯔꯦ, "Welcome to Guwahati." Finally ꯃꯌꯥꯝ, ꯁꯨꯝ ꯌꯧꯔꯦ ꯒꯨꯍꯥꯇꯤ ꯁ꯭ꯇꯦꯁꯟ꯫ ꯍꯦꯜꯂꯣ ꯃꯌꯥꯝ, ꯍꯣꯖꯥꯏ ꯃꯩꯇꯩ ꯕ꯭ꯂꯣꯒ ꯆꯦꯅꯦꯜꯁꯤꯒ ꯉꯁꯤ ꯑꯃꯨꯛꯀ ꯑꯃꯨꯛ ꯍꯟꯅ ꯕ꯭ꯂꯣꯒ ꯑꯅꯧꯕ ꯑꯃ ꯄꯨꯔꯛꯆꯔꯤ꯫ ꯑꯗꯣ ꯉꯁꯤꯁꯦꯀꯣ, ꯑꯩ ꯒꯥꯔꯤ ꯑꯃ ꯁꯥꯔꯚꯤꯁꯤꯡ ꯇꯧꯕꯒꯤ ꯒꯨꯍꯥꯇꯤꯗ ꯆꯠꯄꯅꯦꯕ꯫ ꯑꯗꯣ ꯃꯌꯥꯝꯗꯁꯨ ꯒꯨꯍꯥꯇꯤꯒꯤ ꯉꯁꯤꯁꯦ ꯚ꯭ꯌꯨ ꯁꯨꯝ ꯎꯠꯆꯔꯛꯄ ꯐꯪꯒꯅꯦꯕ꯫ ꯑꯗꯣ ꯃꯌꯥꯝ ꯁꯨꯝ ꯇꯞ ꯇꯞꯅ ꯌꯦꯡꯃꯤꯟꯅꯁꯤ ꯑꯗꯨꯑꯣꯏꯗꯤ꯫ ꯃꯌꯥꯝ, ꯍꯥꯏꯋꯦꯒꯤ ꯚ꯭ꯌꯨꯁꯦ ꯁꯨꯝ ꯌꯦꯡꯕꯤꯌꯨ꯫ ꯁꯤꯁꯦ ꯍꯥꯏꯋꯦꯒꯤ ꯚ꯭ꯌꯨꯅꯤ ꯃꯌꯥꯝ꯫ ꯀꯃꯥꯏꯅ ꯇꯧꯏ ꯇꯧꯗꯦ ꯁꯨꯝ ꯍꯥꯏꯕꯤꯔꯝꯃꯣ꯫ ꯑꯗꯣ A few moments later. ꯁꯤꯁꯦ ꯔꯣꯍꯥꯒꯤ ꯇꯣꯜ ꯒꯦꯠꯅꯤ ꯃꯌꯥꯝ꯫ ꯑꯁꯤ ꯔꯣꯍꯥ ꯇꯣꯜ ꯒꯦꯠ ꯍꯥꯏꯕꯗꯨꯅꯤ꯫ ꯑꯁꯤꯒ ꯔꯣꯗ ꯇꯦꯛꯁ ꯀꯛꯏꯑꯕ꯫ ꯔꯣꯗ ꯇꯦꯛꯁ ꯀꯛꯑꯒ ꯈꯣꯠꯂꯒ ꯁꯤꯗꯩ ꯒꯥꯔꯤ ꯊꯥꯗꯣꯏꯅꯤ꯫ ꯑꯗꯨ ꯁꯤꯅꯤ ꯃꯌꯥꯝ ꯚ꯭ꯌꯨ꯫ ꯃꯌꯥꯝ, ꯐꯥꯏꯅꯦꯂꯤ ꯁꯨꯝ ꯍꯧꯖꯤꯛꯁꯦ ꯔꯣꯍꯥ ꯇꯣꯜ ꯒꯦꯠꯁꯨ ꯂꯥꯟꯈꯠꯂꯦ꯫ ꯂꯥꯟꯈꯠꯇꯅ ꯍꯧꯖꯤꯛꯁꯦ ꯃꯔꯛꯇ ꯂꯩꯔꯤ ꯑꯩꯁꯨ꯫ ꯑꯗꯣ ꯃꯊꯪ ꯃꯊꯪ ꯁꯨꯝ ꯎꯠꯆꯔꯛꯀꯦ꯫ ꯖꯥꯒꯤꯔꯣꯗꯅ ꯀꯔꯤꯅꯣ, ꯑꯩꯈꯣꯏꯒꯤ ꯁꯣꯅꯥꯄꯨꯔꯅ ꯀꯔꯤꯅꯣ, ꯃꯌꯥꯝꯗ ꯁꯨꯝ ꯎꯠꯆꯔꯛꯀꯦ꯫ ꯑꯗꯨꯝ ꯌꯦꯡꯃꯤꯟꯅꯁꯤ ꯃꯌꯥꯝ꯫ ꯃꯌꯥꯝꯗꯨꯒ ꯍꯧꯖꯤꯛꯁꯦ ꯁꯨꯃꯥꯏꯅ ꯂꯩꯔꯦ꯫ ꯁꯤꯒ ꯕꯣꯔꯗꯁꯨ ꯂꯩꯔꯦ ꯃꯌꯥꯝ꯫ ꯁꯤꯅꯤ ꯒꯨꯍꯥꯇꯤ 71 ꯀꯤꯂꯣꯃꯤꯇꯔ ꯃꯌꯥꯝ꯫ ꯑꯗꯨꯝ ꯁꯨꯃꯥꯏꯅ ꯂꯩꯔꯦ꯫ ꯍꯧꯖꯤꯛꯁꯦ 71 ꯀꯤꯂꯣꯃꯤꯇꯔꯇ ꯉꯥꯏꯈ꯭ꯔꯦ ꯃꯌꯥꯝ꯫ ꯑꯗꯨꯝ ꯇꯞ ꯇꯞꯅ ꯑꯗꯨꯝ ꯎꯠꯆꯔꯛꯀꯦ ꯃꯌꯥꯝꯗꯁꯨ꯫ ꯑꯗꯣ ꯃꯌꯥꯝ, ꯑꯩ ꯍꯧꯖꯤꯛ ꯌꯧꯔꯤꯁꯦꯀꯣ, ꯑꯩꯈꯣꯏꯒꯤ ꯖꯥꯒꯤꯔꯣꯗ ꯍꯥꯏꯕ ꯃꯐꯝꯁꯦ ꯁꯨꯝ ꯌꯧꯔꯛꯇꯣꯔꯦ꯫ ꯑꯗꯨꯒ ꯍꯧꯖꯤꯛꯁꯦ ꯐꯥꯏꯅꯦꯂꯤ ꯁꯨꯝ 71 ꯀꯤꯂꯣꯃꯤꯇꯔ ꯇꯪꯇ ꯉꯥꯏꯈ꯭ꯔꯦ ꯒꯨꯍꯥꯇꯤ ꯌꯧꯒꯗꯕ꯫ ꯑꯗꯨꯝ ꯑꯗꯨꯑꯣꯏꯗꯤ ꯉꯥꯏꯍꯥꯛꯀꯤ ꯃꯇꯨꯡꯗ ꯑꯗꯨꯝ ꯃꯊꯪ ꯃꯊꯪꯁꯦ ꯁꯨꯝ ꯎꯠꯆꯔꯛꯀꯦ ꯃꯌꯥꯝꯗ, ꯁꯨꯝ ꯌꯦꯡꯃꯤꯟꯅꯁꯤ꯫ ꯑꯗꯨꯑꯣꯏꯗꯤ ꯌꯦꯁ꯫ ꯁꯤꯅꯤ ꯖꯥꯒꯤꯔꯣꯗ ꯇꯥꯎꯟꯁꯦ ꯃꯌꯥꯝ, ꯁꯨꯃꯥꯏꯅ ꯂꯩꯔꯦ꯫ ꯖꯥꯒꯤꯔꯣꯗ ꯇꯥꯎꯟꯅꯤ ꯁꯤꯁꯦ꯫ ꯃꯌꯥꯝꯗꯨꯒ ꯍꯧꯖꯤꯛꯁꯦꯀꯣ, ꯑꯩ ꯁꯨꯝ ꯂꯥꯛ ꯂꯥꯛꯅꯀꯣ, ꯍꯧꯖꯤꯛꯁꯦ ꯁꯨꯝ ꯑꯩꯈꯣꯏꯒꯤ ꯖꯥꯒꯤꯔꯣꯗ ꯃꯦꯟ ꯇꯥꯎꯟꯁꯦ ꯁꯨꯝ ꯌꯧꯔꯦ꯫ ꯑꯗꯨꯝ ꯖꯥꯒꯤꯔꯣꯗ ꯇꯥꯎꯟ, ꯃꯦꯟ ꯇꯥꯎꯟꯒꯤ ꯁꯨꯝ ꯚ꯭ꯌꯨ ꯈꯔ ꯑꯗꯨꯝ ꯎꯠꯆꯔꯛꯀꯦ, ꯌꯦꯡꯃꯤꯟꯅꯁꯤ ꯃꯌꯥꯝ꯫ ꯑꯣ, ꯃꯌꯥꯝ, ꯁꯤꯅꯤ ꯖꯥꯒꯤꯔꯣꯗꯀꯤ ꯃꯦꯟ ꯇꯥꯎꯟꯒꯤ ꯚ꯭ꯌꯨꯅꯤ ꯁꯤꯁꯦ꯫ ꯑꯗꯣ ꯁꯨꯃꯥꯏꯅ ꯂꯩꯔꯦ ꯁ꯭ꯋꯥꯏꯒꯤ ꯚ꯭ꯌꯨ꯫ ꯁꯤꯁꯦ ꯑꯩ ꯂꯩꯔꯤꯁꯦꯀꯣ, ꯑꯗꯨ ꯐ꯭ꯂꯥꯏꯑꯣꯚꯔꯒꯤ ꯃꯊꯛꯇꯅꯤ꯫ ꯁꯨꯃꯥꯏꯅ ꯂꯩꯔꯦ꯫ ꯑꯗꯣ ꯁꯣꯝꯗꯁꯨ ꯁꯨꯃꯥꯏꯅ ꯂꯩꯔꯦ ꯃꯌꯥꯝ꯫ ꯑꯗꯣ ꯃꯌꯥꯝ, ꯍꯧꯖꯤꯛꯁꯦꯀꯣ ꯑꯩꯈꯣꯏꯒꯤ ꯖꯥꯒꯤꯔꯣꯠꯀꯤ ꯃꯦꯟ ꯇꯥꯎꯟꯁꯤꯁꯨ ꯂꯥꯡꯈꯠꯂꯦ꯫ ꯂꯥꯡꯈꯠꯇꯅ ꯍꯧꯖꯤꯛꯁꯦ ꯁꯨꯝ ꯆꯠꯂꯤ ꯑꯩꯁꯨ ꯂꯝꯕꯤꯗ꯫ ꯑꯗꯣ ꯃꯌꯥꯝ, ꯍꯧꯖꯤꯛꯁꯦ ꯒꯨꯍꯥꯇꯤꯁꯦ ꯀꯌꯥꯃꯨꯛ ꯋꯥꯠꯂꯤ ꯍꯥꯏꯕꯗꯣ ꯎꯠꯆꯔꯛꯀꯦ꯫ ꯃꯌꯥꯝ, ꯒꯨꯍꯥꯇꯤꯁꯦꯀꯣ ꯁꯤꯃꯨꯛ ꯋꯥꯠꯂꯤ ꯍꯧꯖꯤꯛꯁꯦ, 56 ꯀꯤꯂꯣꯃꯤꯇꯔ ꯃꯌꯥꯝ꯫ ꯌꯧꯗꯣꯔꯦ ꯃꯌꯥꯝ, ꯌꯧꯔꯅꯤ, ꯌꯧꯔꯅꯤ, 56 ꯀꯤꯂꯣꯃꯤꯇꯔꯇꯪ ꯉꯥꯏꯈ꯭ꯔꯦ꯫ ꯑꯗꯨꯝ ꯃꯈꯥ ꯇꯥꯕ ꯁꯨꯝ ꯌꯧꯔꯒ ꯁꯨꯝ ꯎꯠꯆꯔꯛꯀꯦ ꯃꯌꯥꯝ꯫ ꯑꯗꯣ ꯍꯩ ꯃꯌꯥꯝ, ꯑꯗꯨꯒ ꯍꯧꯖꯤꯛꯁꯦꯀꯣ ꯑꯩ ꯍꯧꯖꯤꯛ ꯌꯧꯔꯤꯁꯦ ꯑꯩꯈꯣꯏꯒꯤ ꯖꯣꯔꯥꯕꯥꯠ ꯍꯥꯏꯕ ꯃꯐꯝꯗꯨꯅꯤ꯫ ꯑꯗꯨꯒ ꯁꯣꯅꯥꯄꯨꯔ ꯂꯥꯜꯂꯛꯇꯅ ꯖꯣꯔꯥꯕꯥꯠꯁꯦ ꯌꯧꯔꯦ꯫ ꯑꯗꯨꯒ ꯃꯃꯥꯡꯂꯣꯝꯗ ꯁꯨꯝ ꯌꯦꯡꯉꯒꯀꯣ ꯑꯩꯈꯣꯏꯒꯤ ꯖꯣꯔꯥꯕꯥꯠꯀꯤ ꯁꯨꯃꯥꯏꯅ ꯇꯔꯅꯤꯡ ꯈꯔ ꯂꯩ꯫ ꯑꯗ ꯇꯔꯅꯤꯡ ꯁꯨꯝ ꯎꯠꯆꯔꯛꯀꯦ ꯃꯌꯥꯝꯗꯣ꯫ ꯆꯤꯡ ꯃꯊꯛꯇꯅꯤ ꯑꯩꯅ ꯍꯧꯖꯤꯛ ꯀꯥꯔꯤꯁꯦꯀꯣ꯫ ꯑꯗꯨꯗꯒꯤ ꯁꯨꯝ ꯆꯠꯈ꯭ꯔꯒ ꯑꯩꯈꯣꯏꯒꯤ ꯖꯣꯔꯥꯕꯥꯠꯇꯒꯤ ꯂꯥꯟꯊꯈ꯭ꯔꯒ ꯑꯗꯨꯗꯩꯗꯤ ꯈꯥꯅꯥꯄꯥꯔꯥ ꯑꯃ ꯑꯃ ꯂꯥꯛꯑꯅꯤ꯫ ꯑꯗꯨꯝ ꯑꯩꯈꯣꯏ ꯒꯨꯍꯥꯇꯤ ꯆꯪꯉꯦ ꯁꯤ ꯁ꯭ꯋꯥꯏ ꯃꯐꯝꯗꯒꯤ ꯁꯨꯝ ꯑꯗꯨꯝ ꯎꯠꯆꯔꯛꯀꯦ꯫ ꯑꯗꯨ ꯑꯣꯏꯗꯤ ꯁꯨꯝ ꯌꯦꯡꯃꯤꯟꯅꯁꯤ ꯃꯌꯥꯝ꯫ ꯑꯗꯨꯝ ꯃꯌꯥꯝ ꯁꯤꯁꯦꯀꯣ ꯑꯩꯈꯣꯏ ꯖꯣꯔꯥꯕꯥꯠꯅꯤ꯫ ꯑꯗꯨꯒ ꯁꯤꯗꯒꯤꯀꯣ ꯁꯨꯝ ꯆꯠꯈ꯭ꯔꯒ ꯁꯨꯝ ꯍꯧꯖꯤꯛꯁꯦ ꯐꯪꯗ꯭ꯔꯕꯅꯤ ꯒꯨꯍꯥꯇꯤ꯫ ꯁꯨꯝ ꯁꯤꯒꯩ ꯃꯤꯅꯤꯃꯝ ꯁꯨꯝ 1/2 ꯀꯤꯂꯣꯃꯤꯇꯔꯒꯤ ꯁꯝꯊꯤꯡ ꯑꯗꯨꯝ ꯗꯤꯁꯇꯦꯟꯁ ꯁꯨꯝ ꯂꯩꯔꯤ ꯒꯨꯍꯥꯇꯤ ꯌꯧꯒꯗꯕ꯫ ꯑꯗꯣ ꯍꯧꯖꯤꯛꯁꯦ ꯁꯤ ꯀ꯭ꯔꯣꯁ ꯁꯨꯝ ꯑꯣꯏꯔꯒꯀꯣ ꯁꯨꯝ ꯌꯧꯔꯅꯤ꯫ ꯑꯗꯣ ꯁꯤꯅꯤ ꯃꯌꯥꯝ꯫ A few moments later. ꯃꯌꯥꯝ, ꯑꯗꯨꯒ ꯐꯥꯏꯅꯦꯂꯤ ꯁꯨꯝ ꯌꯧꯔꯦ, ꯒꯨꯍꯥꯇꯤ ꯆꯪꯉꯦ ꯍꯧꯖꯤꯛꯁꯦ ꯃꯌꯥꯝ꯫ ꯑꯗꯣ ꯒꯨꯍꯥꯇꯤꯒꯤ ꯚ꯭ꯌꯨꯁꯦ ꯁꯨꯃꯥꯏꯅ ꯂꯩꯔꯦꯀꯣ ꯍꯧꯖꯤꯛꯁꯦ ꯃꯌꯥꯝ, ꯁꯤꯅꯤ꯫ ꯑꯗꯣ ꯍꯧꯖꯤꯛꯁꯦ ꯈꯥꯅꯥꯄꯥꯔꯥ ꯁꯨꯝ ꯌꯧꯔꯛꯑꯕꯅꯤ ꯃꯌꯥꯝ꯫ ꯑꯗꯣ ꯈꯥꯅꯥꯄꯥꯔꯥꯗꯒꯤ ꯁꯨꯝ ꯑꯩꯅ ꯆꯠꯇꯣꯏꯁꯦ ꯃꯐꯝꯁꯦ ꯑꯩꯈꯣꯏꯒꯤ ꯖꯨ ꯔꯣꯗ ꯔꯣꯝꯗ ꯆꯠꯇꯣꯔꯅꯤ꯫ ꯖꯨ ꯔꯣꯗ ꯔꯣꯝꯗ ꯆꯠꯂꯒ ꯕꯥꯃꯨꯅꯤ ꯃꯣꯏꯗꯥꯝ ꯇꯥꯔ ꯆꯠꯇꯣꯔꯕꯅꯤ ꯃꯌꯥꯝ꯫ ꯑꯗꯨꯝ ꯌꯦꯡꯃꯤꯟꯅꯁꯤ꯫ ꯑꯩ ꯃꯌꯥꯝꯗꯨꯒꯀꯣ ꯍꯧꯖꯤꯛꯁꯦ ꯑꯗꯨꯝ ꯈꯥꯅꯥꯄꯥꯔꯥ ꯁꯨꯝ ꯌꯧꯔꯦ꯫ ꯑꯗꯣ ꯈꯥꯅꯥꯄꯥꯔꯥꯒꯤ ꯚ꯭ꯌꯨ ꯁꯨꯝ ꯎꯠꯆꯔꯛꯀꯦ ꯃꯌꯥꯝꯗ, ꯑꯗꯨꯝ ꯌꯦꯡꯃꯤꯟꯅꯁꯤ꯫ ꯃꯌꯥꯝ, ꯑꯗꯣ ꯒꯨꯍꯥꯇꯤ ꯈꯥꯅꯥꯄꯥꯔꯥ ꯍꯥꯏꯅ ꯍꯥꯏꯕꯁꯦ ꯁ꯭ꯋꯥꯏꯁꯤꯅꯤ꯫ ꯑꯗꯣ ꯒꯨꯍꯥꯇꯤ ꯈꯥꯅꯥꯄꯥꯔꯥ ꯀꯧꯔꯦ ꯁ꯭ꯋꯥꯏꯁꯦ꯫ ꯑꯗꯣ ꯁꯣꯝꯒꯤ ꯚ꯭ꯌꯨꯅ ꯁꯨꯃꯥꯏꯅ ꯂꯩꯔꯦ꯫ ꯑꯗꯣ ꯁꯣꯝꯗꯅ ꯁꯨꯃꯥꯏꯅ ꯂꯩꯔꯦ ꯃꯌꯥꯝ꯫ ꯑꯗꯨꯒ ꯁꯣꯝꯗ ꯏ ꯂꯩꯔꯦ, "Welcome to Guwahati"꯫ Finally ꯃꯌꯥꯝ, ꯍꯧꯖꯤꯛꯁꯦ ꯑꯗꯨꯝ ꯑꯩꯈꯣꯏꯒꯤ ꯐ꯭ꯂꯥꯏ ꯑꯣꯚꯔ ꯌꯧꯔꯦ, 6 ꯃꯥꯏꯜꯒꯤ ꯐ꯭ꯂꯥꯏ ꯑꯣꯚꯔ ꯑꯗꯨꯝ ꯌꯧꯔꯦ꯫ ꯐ꯭ꯂꯥꯏ ꯑꯣꯚꯔ ꯕ꯭ꯔꯤꯖꯅꯤ ꯁꯤꯁꯦ꯫ ꯑꯗꯣ ꯁꯨꯃꯥꯏꯅ ꯃꯊꯛꯇ ꯀꯥꯔꯤ ꯍꯧꯖꯤꯛꯁꯦ꯫ ꯃꯌꯥꯝ, ꯁꯣꯝꯗ ꯑꯦꯌꯥꯔꯇꯦꯜꯒꯤ ꯑꯣꯐꯤꯁꯇꯨ ꯂꯩꯔꯦ, ꯌꯥꯝ ꯆꯥꯎꯅꯕꯨ ꯂꯩꯔꯦ ꯃꯌꯥꯝ꯫ ꯁꯤꯅꯤ ꯑꯦꯌꯥꯔꯇꯦꯜ ꯑꯣꯐꯤꯁ꯫ ꯑꯩꯈꯣꯏ ꯄꯟꯖꯥꯕꯥꯔꯤ ꯍꯥꯏꯕꯗꯣ ꯁꯨꯝ ꯂꯩꯔꯅꯤ ꯃꯌꯥꯝ꯫ ꯁꯣꯝꯗ ꯒꯂꯤ ꯑꯃ ꯆꯪꯉꯤꯁꯦ, ꯁꯣꯝꯗ ꯂꯝꯕꯤ ꯑꯃ ꯆꯪꯉꯤꯁꯦ ꯃꯌꯥꯝ, ꯁꯣꯝꯗ ꯄꯟꯖꯥꯕꯥꯔꯤ ꯑꯃ ꯂꯩꯔꯦ꯫ ꯃꯊꯛꯇꯩ ꯎꯕꯗꯀꯣ ꯁꯨꯃꯥꯏꯅ ꯂꯩꯔꯦ ꯃꯌꯥꯝ꯫ ꯒꯨꯋꯥꯍꯥꯇꯤ ꯑꯃ, ꯁꯤ 6 ꯃꯥꯏꯜꯒꯤ ꯕ꯭ꯔꯤꯖ, ꯑꯣꯚꯔ ꯕ꯭ꯔꯤꯖ ꯃꯊꯛꯇꯒꯤ ꯂꯧꯕ ꯁꯣꯠꯅꯤ ꯁꯤꯁꯦ꯫ ꯁꯤꯅ ꯑꯩꯈꯣꯏꯒꯤ ꯒꯅꯦꯁꯒꯨꯔꯤꯒꯤ ꯕ꯭ꯔꯤꯖꯀꯤ ꯍꯦꯛ ꯃꯈꯥꯅꯦꯕꯀꯣ, ꯁꯨꯃꯥꯏꯅ ꯂꯩꯔꯦ꯫ ꯋꯥꯎ꯫ ꯅꯥꯟꯗ꯭ꯔꯥ ꯃꯌꯥꯝ? ꯍꯥꯏ ꯃꯌꯥꯝ, ꯑꯗꯨꯒ ꯍꯧꯖꯤꯛꯁꯦꯀꯣ ꯑꯗꯨꯝ ꯒꯨꯋꯥꯍꯥꯇꯤ ꯑꯩꯈꯣꯏꯒꯤ ꯒꯅꯦꯁꯒꯨꯔꯤꯗꯒꯤꯀꯣ ꯑꯗꯨꯝ ꯍꯥꯏꯔꯛꯇꯅ ꯑꯩꯈꯣꯏꯒꯤ ꯑꯩꯅ ꯍꯧꯖꯤꯛ ꯇꯧꯔꯤꯁꯦꯀꯣ ꯖꯨ ꯔꯣꯗꯇ ꯑꯗꯨꯝ ꯆꯠꯂꯤ꯫ ꯆꯠꯄꯗꯀꯣ ꯍꯧꯖꯤꯛꯁꯦ ꯀꯟꯅ ꯊꯧꯖꯤꯟꯕ ꯉꯝꯗꯦꯕ ꯒꯥꯔꯤꯁꯦ꯫ ꯀꯟꯅ ꯊꯧꯖꯤꯟꯕ ꯉꯝꯗꯕ ꯃꯤꯟꯁ ꯑꯩꯈꯣꯏꯒꯤ ꯒꯥꯔꯤꯁꯤꯒꯤ ꯖꯥꯝꯁꯦꯀꯣ ꯑꯦꯛꯗꯝ ꯍꯥꯏꯅꯤꯡꯉꯥꯏ ꯂꯩꯇꯦ꯫ ꯑꯦꯛꯗꯝ ꯃꯃꯥꯡꯗꯁꯨ ꯃꯅꯤꯡꯗꯁꯨ ꯖꯥꯝꯒꯤ ꯖꯥꯝ ꯉꯥꯛꯇ ꯑꯩꯈꯣꯏꯒꯤ ꯑꯣꯚꯔ ꯕ꯭ꯔꯤꯖ ꯁꯥꯕꯒꯤꯀꯣ꯫ ꯑꯗꯣ ꯑꯗꯨꯝ ꯑꯩ ꯎꯠꯆꯔꯛꯀꯦ, ꯕꯦꯛ ꯀꯦꯃꯦꯔꯥ ꯇꯧꯔꯒ ꯑꯗꯨꯝ ꯃꯌꯥꯝ ꯌꯦꯡꯃꯤꯟꯅꯁꯤ꯫ ꯁꯤꯅꯦꯕ ꯑꯣꯚꯔ ꯕ꯭ꯔꯤꯖ ꯁꯥꯔꯤꯁꯦ, ꯁꯤ ꯃꯅꯨꯡꯗꯅꯦꯕ ꯃꯣꯏ ꯁꯥꯔꯤꯁꯦ꯫ ꯑꯗꯣ ꯁꯤ ꯈꯤꯇꯪꯁꯤꯒꯅꯤ ꯂꯝꯕꯤ ꯊꯥꯔꯤꯁꯦꯀꯣ꯫ ꯑꯗꯣ ꯀꯩ ꯍꯥꯏꯅꯤꯡꯉꯥꯏ ꯂꯩꯇ꯭ꯔ ꯖꯥꯝꯅꯤ ꯁꯤꯁꯦ ꯃꯌꯥꯝ, ꯄꯨꯔꯥ ꯍꯧꯖꯤꯛꯁꯦ ꯌꯦꯡꯕꯤꯌꯨ꯫ ꯑꯗꯣ ꯃꯅꯤꯡꯂꯣꯝꯗꯁꯨ ꯁꯣꯝꯗ ꯁꯨꯃꯥꯏꯅ ꯂꯩꯔꯦ ꯖꯥꯝ꯫ ꯁꯨꯝ ꯑꯩꯅ ꯆꯠꯂꯤꯁꯦꯀꯣ, ꯑꯩꯈꯣꯏꯒꯤ ꯖꯨ ꯔꯣꯗ ꯇꯥꯔꯒ ꯆꯠꯇꯣꯏꯁꯦ ꯑꯗꯨꯝ ꯆꯥꯟꯃꯥꯔꯤ ꯔꯣꯝꯗ ꯆꯠꯇꯣꯏꯅꯤ꯫ ꯆꯥꯟꯃꯥꯔꯤꯗꯒꯤ ꯇꯧꯔꯒ ꯕꯥꯃꯨꯅꯤ ꯃꯣꯏꯗꯥꯟ ꯍꯥꯏꯈꯤꯗꯣꯏꯅꯦꯕ꯫ ꯕꯥꯃꯨꯅꯤ ꯃꯣꯏꯗꯥꯟꯗꯅꯦꯕ ꯑꯩꯒꯤ ꯊꯕꯛ ꯂꯩꯔꯤꯁꯦ꯫ ꯑꯗꯣ ꯑꯗꯨꯋꯥꯏꯐꯥꯎ ꯆꯠꯂꯒ ꯑꯗꯨꯝ ꯎꯠꯆꯔꯛꯀꯦ꯫ ꯑꯗꯨꯝ ꯁꯤ ꯖꯨ ꯔꯣꯗꯁꯦꯀꯣ, ꯑꯗꯨꯝ ꯖꯥꯝꯁꯦ ꯈꯤꯇꯪ ꯑꯩꯈꯣꯏꯒꯤ ꯊꯣꯛꯈꯤꯁꯅꯨ, ꯖꯥꯝꯁꯤꯒꯤ ꯊꯣꯛꯑꯒ ꯑꯗꯨꯝ ꯃꯊꯪ ꯃꯊꯪ ꯑꯗꯨꯝ ꯎꯠꯆꯔꯛꯀꯦ꯫ ꯑꯗꯨꯝ ꯌꯦꯡꯃꯤꯟꯅꯁꯤ ꯑꯗꯨ ꯑꯣꯏꯗꯤ꯫ ꯐꯥꯏꯅꯦꯜꯂꯤ ꯃꯌꯥꯝ, ꯁꯨꯝ ꯑꯣꯚꯔ ꯕ꯭ꯔꯤꯖ ꯅꯧ ꯁꯦꯝꯃꯤꯗꯣ ꯑꯗꯨꯝ ꯂꯥꯟꯗꯦ ꯂꯥꯟꯗꯦ ꯈꯜꯂꯤ꯫ ꯍꯧꯖꯤꯛꯇꯤ ꯑꯗꯨꯝ ꯂꯥꯜꯂꯦ꯫ ꯂꯥꯟꯊꯣꯔꯛꯅꯀꯣ ꯑꯩꯈꯣꯏꯒꯤ ꯑꯣꯚꯔ ꯕ꯭ꯔꯤꯖꯁꯦ ꯐꯪꯉꯦ ꯆꯥꯟꯃꯥꯔꯤꯒꯤ꯫ ꯁꯨꯝ ꯎꯠꯆꯔꯒꯦ, ꯑꯗꯨ ꯑꯣꯏꯗꯤ ꯌꯦꯡꯃꯤꯟꯅꯁꯤ꯫ ꯁꯤꯁꯦ ꯃꯌꯥꯝ ꯆꯥꯟꯃꯥꯔꯤꯒꯤ ꯑꯣꯚꯔ ꯕ꯭ꯔꯤꯖꯅꯦꯕ꯫ ꯑꯗꯨꯗꯒꯤ ꯁꯣꯝꯗꯒꯤ ꯗꯥꯎꯟꯗ ꯆꯠꯈ꯭ꯔꯒꯀꯣ ꯑꯗꯨꯝ ꯑꯗꯨꯗꯒꯤ ꯑꯩꯈꯣꯏꯒꯤ ꯕꯥꯃꯨꯅꯤ ꯃꯣꯏꯗꯥꯟꯁꯨ ꯑꯗꯨꯝ ꯐꯪꯉꯛꯑꯅꯤ, ꯑꯃꯅ ꯅꯨꯟꯃꯥꯇꯤ ꯍꯥꯏꯕ ꯑꯃꯁꯨ ꯑꯗꯨꯝ ꯐꯪꯉꯛꯑꯅꯤ꯫ ꯋꯥꯎ, ꯃꯌꯥꯝ ꯅꯥꯟꯗ꯭ꯔꯥ ꯌꯦꯡꯕꯤꯌꯨ꯫ ꯍꯧꯖꯤꯛꯁꯦ ꯁꯤꯅꯥꯅꯥꯎꯕꯤꯒ ꯉꯥꯏꯍꯥꯛꯇꯪ ꯂꯩꯔ ꯊꯣꯛꯑꯅꯤ꯫ ꯍꯧꯖꯤꯛ ꯌꯨꯝꯂꯣꯝꯗꯁꯨ ꯎꯖꯔꯣꯝꯗ ꯊꯣꯛꯑꯅꯤ꯫ ꯑꯩꯈꯣꯏꯒꯤ ꯍꯧꯖꯤꯛꯁꯦ ꯃꯊꯪ ꯃꯊꯪ ꯇꯥꯕ ꯈꯤꯇꯪꯗ ꯎꯠꯆꯔꯝꯒꯦ ꯃꯌꯥꯝꯗ꯫ ꯑꯗꯨ ꯑꯣꯏꯔꯗꯤ ꯑꯗꯨꯝ ꯆꯠꯂꯁꯤ꯫ ꯃꯌꯥꯝꯗꯣ ꯍꯧꯖꯤꯛꯁꯦꯀꯣ ꯕꯁꯇ ꯇꯧꯔ ꯑꯗꯨꯝ ꯆꯠꯂꯤ꯫ ꯑꯗꯣ ꯀꯥꯏ ꯆꯠꯂꯤꯅꯣ ꯍꯥꯏꯕꯗꯣ ꯍꯧꯖꯤꯛꯁꯦ ꯁ꯭ꯇꯦꯁꯟ ꯂꯣꯝꯗ ꯆꯠꯄꯅꯤ꯫ ꯑꯗꯩꯗꯤ ꯃꯌꯥꯝ ꯌꯦꯡꯃꯤꯟꯅꯁꯤ꯫ ꯃꯌꯥꯝꯗꯨꯒ ꯗꯤꯘꯂꯤ ꯄꯨꯈ꯭ꯔꯤ ꯍꯥꯏꯁꯦ ꯁꯣꯝꯗ ꯎꯏꯁꯤꯅꯤ ꯗꯤꯘꯂꯤ ꯄꯨꯈ꯭ꯔꯤ ꯃꯌꯥꯝ꯫ ꯁꯦ ꯃꯌꯥꯝ ꯑꯗꯨꯝ ꯁꯨꯝ ꯂꯥꯛ ꯁꯨꯝ ꯂꯥꯛ ꯀꯣ, ꯑꯗꯨꯝ ꯍꯧꯖꯤꯛꯁꯦ ꯗꯤꯘꯂꯤ ꯄꯨꯈ꯭ꯔꯤ ꯌꯧꯁꯜꯂꯦ꯫ ꯗꯤꯘꯂꯤ ꯄꯨꯈ꯭ꯔꯤ ꯌꯧꯅ ꯍꯧꯖꯤꯛꯁꯦ ꯑꯃꯨꯛꯀ ꯃꯣꯏ ꯁ꯭ꯇꯦꯁꯟ ꯔꯣꯝꯗ ꯆꯠꯂꯅꯤ꯫ ꯑꯗꯣ ꯁꯤ ꯃꯃꯥꯡꯗꯀꯣ ꯗꯤꯘꯂꯤ ꯄꯨꯈ꯭ꯔꯤꯁꯦ ꯈꯤꯇꯪ ꯐ꯭ꯔꯣꯟꯇ ꯎꯠꯆꯔꯝꯒꯦ ꯃꯌꯥꯝꯗꯨꯗꯤ ꯁꯨꯝ ꯌꯦꯡꯃꯤꯟꯅꯁꯤ꯫ ꯗꯤꯘꯂꯤ ꯄꯨꯈ꯭ꯔꯤꯒꯤ ꯐ꯭ꯔꯣꯟꯅꯤ, ꯃꯃꯥꯡꯅꯤ꯫ ꯐꯥꯏꯅꯦꯜꯂꯤ ꯃꯌꯥꯝꯗꯨꯒ ꯍꯧꯖꯤꯛꯁꯦꯀꯣ ꯁ꯭ꯇꯦꯁꯟꯗ ꯍꯧꯖꯤꯛ ꯕꯁꯇꯩ ꯀꯨꯝꯊꯔꯀꯣ ꯁ꯭ꯇꯦꯁꯟ ꯂꯣꯝꯗ ꯆꯠꯂꯤ꯫ ꯁ꯭ꯇꯦꯁꯟꯗ ꯆꯠꯂꯒ ꯑꯗꯨꯝ ꯇꯤꯀꯦꯠ ꯋꯤꯀꯦꯠ ꯀꯛꯑꯅꯤ꯫ ꯀꯛꯄꯗ ꯈꯤꯇꯪꯗꯤ ꯃꯇꯝꯗꯤ ꯆꯪꯉꯅꯤ꯫ ꯑꯗꯣ ꯁꯤꯅꯤ ꯃꯌꯥꯝ ꯑꯗꯨꯝ ꯕꯦꯛꯀꯤ ꯀꯦꯃꯦꯔꯥꯗꯣ ꯁꯨꯝ ꯎꯠꯆꯔꯛꯀꯦ꯫ ꯑꯗꯨꯑꯣꯏꯗꯤ ꯁꯣꯝꯗ ꯎꯔꯤꯁꯦ ꯁꯤꯅꯤ ꯑꯩꯈꯣꯏꯒꯤ ꯔꯦꯜꯋꯦ ꯁ꯭ꯇꯦꯁꯟ ꯑꯗꯨꯝ ꯆꯠꯂꯤ ꯍꯧꯖꯤꯛꯁꯦ꯫ ꯑꯗꯣ ꯌꯧꯗ꯭ꯔꯤ, ꯈꯔ ꯋꯥꯠꯂꯤ꯫ ꯑꯗꯨꯝ ꯆꯪꯉꯒ ꯁꯨꯝ ꯎꯠꯆꯔꯛꯀꯦ꯫ ꯐꯥꯏꯅꯦꯜꯂꯤ ꯃꯌꯥꯝ ꯁꯨꯝ ꯌꯧꯔꯦ ꯒꯨꯋꯥꯍꯥꯇꯤ ꯁ꯭ꯇꯦꯁꯟ꯫ ꯃꯌꯥꯝ, ꯚ꯭ꯌꯨꯁꯦ ꯁꯨꯃꯥꯏꯅ ꯂꯩꯔꯦꯕꯀꯣ꯫ ꯁꯣꯝꯗ ꯁꯤꯅꯤ ꯒꯨꯋꯥꯍꯥꯇꯤ ꯁ꯭ꯇꯦꯁꯟꯒꯤ ꯚ꯭ꯌꯨ ꯃꯃꯥꯡꯂꯣꯝꯒꯤ꯫ ꯑꯗꯣ ꯃꯅꯥꯛ ꯃꯅꯥꯛꯇꯀꯣ ꯁꯨꯃꯥꯏꯅꯁꯨ ꯂꯩ꯫ ꯐꯖꯕ꯭ꯔꯥ ꯌꯦꯡꯕꯤꯌꯨ ꯃꯌꯥꯝ꯫ ꯃꯌꯥꯝ, ꯁꯤꯁꯦꯀꯣ ꯑꯩꯈꯣꯏ ꯒꯨꯋꯥꯍꯥꯇꯤꯒꯤ ꯔꯦꯜꯋꯦ ꯁ꯭ꯇꯦꯁꯟꯅꯤ꯫ ꯁꯤꯅ ꯐ꯭ꯔꯟꯠ ꯁꯥꯏꯠꯀꯤ ꯚ꯭ꯌꯨꯅꯤ ꯃꯌꯥꯝ꯫ ꯑꯗꯣ ꯁꯨꯃꯥꯏꯅ ꯂꯩꯔꯦ꯫ ꯑꯗꯣ ꯁꯣꯝ ꯃꯅꯨꯡ ꯑꯃ ꯆꯪꯉꯒꯗꯤꯀꯣ, ꯃꯅꯨꯡ ꯂꯣꯝꯗꯁꯨ ꯁꯨꯃꯥꯏꯅ ꯂꯩꯔꯦ ꯃꯌꯥꯝ꯫ ꯁꯤꯅ ꯃꯅꯨꯡ ꯂꯣꯝꯒꯤ ꯚ꯭ꯌꯨꯅꯤ꯫ ꯐꯥꯏꯅꯦꯜꯂꯤ ꯃꯌꯥꯝ, ꯍꯧꯖꯤꯛꯁꯦꯀꯣ ꯇ꯭ꯔꯦꯟ ꯇꯤꯀꯦꯠꯁꯨ ꯀꯛꯑꯦ꯫ ꯑꯗꯣ ꯁꯨꯃꯥꯏꯅ ꯂꯩꯔꯦ꯫ ꯑꯗꯣ ꯍꯧꯖꯤꯛꯁꯦꯀꯣ ꯌꯨꯝꯗ ꯆꯠꯄꯁꯦ ꯈꯤꯇꯪꯗꯤ ꯃꯇꯝꯕꯨꯗꯤ ꯋꯥꯠꯂꯤ꯫ ꯁꯨꯝ ꯉꯥꯏꯍꯥꯛꯇꯪꯗꯤ ꯉꯥꯏꯇꯥꯔꯦ꯫ ꯑꯩꯈꯣꯏ ꯄꯨꯡ ꯑꯙꯥ ꯘꯟꯇꯥꯃꯨꯛ ꯁꯨꯝ ꯋꯥꯠꯂꯤ ꯍꯧꯖꯤꯛꯁꯦ꯫ ꯑꯗꯣ ꯁꯤꯁꯦ ꯂꯣꯏꯔꯒꯀꯣ ꯁꯨꯝ ꯇ꯭ꯔꯦꯟꯁꯦ ꯍꯦꯛ ꯆꯪꯉꯛꯄꯒ ꯑꯗꯨꯝ ꯆꯠꯂꯅꯤ ꯑꯩꯁꯨ꯫ ꯑꯗꯨꯑꯣꯏꯗꯤ ꯃꯌꯥꯝ, ꯁꯤ ꯕ꯭ꯂꯣꯒꯁꯦ ꯁꯤꯗ ꯁꯨꯝ ꯂꯣꯏꯁꯤꯜꯂꯒꯦ꯫ ꯑꯗꯨꯑꯣꯏꯗꯤ ꯇꯥꯇꯥ, ꯕꯥꯏ ꯕꯥꯏ꯫